ꯇꯁꯦꯡꯅ ꯑꯩꯒꯤ ꯂꯥꯁ ꯐꯤꯜꯝꯗ ꯅꯥꯏꯟ ꯍꯤꯜꯁ ꯋꯥꯟ ꯚꯦꯂꯤꯗ ꯇꯁꯦꯡꯅ ꯁꯤꯒꯤ ꯀꯩꯅꯣꯁꯦ, ꯑꯩ ꯁꯤꯒꯤ ꯑꯀꯤꯕꯁꯦ ꯑꯩꯉꯣꯟꯗ ꯐꯥꯎꯕꯗꯤ ꯀꯨꯏꯖꯔꯕꯅꯦ꯫ ꯑꯗꯣ ꯇꯁꯦꯡꯅ ꯁꯨꯃꯥꯏꯅ ꯑꯩꯈꯣꯏꯒꯤ ꯍꯟꯗꯛ ꯊꯣꯛꯏꯕꯁꯦ ꯀꯝꯃ꯭ꯌꯨꯅꯦꯜ ꯇꯣꯟ ꯑꯃ ꯌꯥꯎꯔꯛꯀꯅꯤ ꯁꯦ, ꯁꯤꯃꯛꯇꯤ ꯑꯩ ꯊꯥꯖꯗꯕꯅꯤ꯫ ꯑꯗꯨꯅ ꯌꯥꯝꯅ ꯂꯥꯏꯕꯛ ꯊꯤꯕꯕꯨ ꯍꯧꯖꯤꯛ ꯀꯝꯃ꯭ꯌꯨꯅꯦꯜ ꯑꯣꯏꯔꯛꯄꯒꯤ ꯀꯩꯅꯣ ꯑꯃ ꯂꯥꯛꯄꯁꯦ, ꯁꯤ ꯈꯤꯇꯪ, ꯁꯤ ꯀꯩꯒꯤꯅꯣꯗ ꯁꯤ ꯁꯨꯃꯥꯏꯅ ꯀꯝꯃ꯭ꯌꯨꯅꯦꯜ ꯍꯦꯛ ꯑꯣꯏꯔꯛꯑꯒꯗꯤ ꯃꯥꯒꯤ ꯏꯝꯄꯦꯛꯁꯦ ꯌꯥꯝ ꯂꯥꯁꯇꯤꯡ ꯑꯣꯏꯔꯒ ꯑꯩꯈꯣꯏꯁꯤ ꯌꯥꯝꯅ ꯌꯥꯝ ꯅꯨꯡꯉꯥꯏꯇꯕ ꯐ꯭ꯌꯨꯆꯔ ꯑꯃ, ꯑꯩꯈꯣꯏꯒꯤ ꯑꯉꯥꯡꯁꯤꯡꯒꯤ ꯐ꯭ꯌꯨꯆꯔ ꯑꯃ, ꯌꯥꯝ ꯅꯨꯡꯉꯥꯏꯇꯕ ꯐ꯭ꯌꯨꯆꯔ ꯑꯃ ꯎꯏ꯫ ꯑꯗꯨꯅ ꯑꯩꯈꯣꯏꯁꯦ, ꯑꯩꯅ ꯈꯟꯕꯗ, ꯑꯩꯈꯣꯏ ꯃꯅꯤꯄꯨꯔꯁꯦ ꯃꯤꯅꯤ ꯏꯟꯗꯤꯌꯥꯒꯨꯝꯕ ꯑꯃꯅꯤ꯫ ꯑꯗꯨꯅ ꯃꯤꯅꯤ ꯏꯟꯗꯤꯌꯥꯁꯤꯗ ꯃꯌꯥꯝ ꯑꯃ ꯂꯩꯃꯤꯟꯅꯔꯤ꯫ ꯑꯗꯨꯅ ꯐꯔꯁꯨ ꯑꯃꯅ, ꯂꯥꯜꯂꯁꯨ ꯑꯃꯅ, ꯀꯩꯅꯣ ꯇꯧꯔꯁꯨ, ꯑꯩꯈꯣꯏ ꯃꯌꯥꯝꯁꯦ, ꯀꯝꯃ꯭ꯌꯨꯅꯤꯇꯤ ꯃꯌꯥꯝꯁꯦ ꯑꯃꯨꯛꯇꯪ ꯐꯖꯅ ꯆꯨꯡꯁꯤꯟꯃꯤꯟꯅꯔꯒ, ꯀꯩꯒꯤꯅꯣꯗ ꯃꯩꯇꯩꯅꯤ, ꯑꯗꯨꯅꯤ, ꯀꯨꯀꯤꯅꯤ, ꯑꯗꯨꯅꯤ ꯅꯠꯇꯕ ꯑꯇꯩ ꯃꯌꯥꯝ ꯑꯃꯁꯨ ꯂꯩꯔꯤꯗꯅꯀꯣ, ꯃꯌꯥꯝꯁꯦ ꯆꯪꯁꯤꯟꯃꯤꯟꯅꯔꯒ, ꯏꯚꯟ ꯑꯩꯈꯣꯏꯅ ꯃꯦꯟꯂꯦꯟꯒꯤ ꯃꯌꯥꯝ ꯑꯃ, ꯃꯌꯥꯡ ꯍꯥꯏꯀꯣ, ꯃꯌꯥꯡ ꯃꯌꯥꯝꯁꯤꯁꯨ ꯂꯣꯏꯅ ꯇꯨꯃꯤꯟꯅ ꯂꯩꯇꯕ, ꯃꯥꯒꯤꯅꯤ ꯃꯣꯏꯒꯤꯅꯤ ꯍꯥꯏꯅ ꯇꯧꯅꯗꯅ, ꯑꯩꯈꯣꯏ ꯃꯌꯥꯝ ꯑꯃꯇꯪ ꯄꯨꯟꯁꯤꯜꯂꯒ ꯁꯤꯒꯤ ꯄꯣꯠꯁꯦ ꯐꯅꯕ ꯑꯝꯇꯪ ꯀꯩꯅꯣ ꯇꯧꯃꯤꯟꯅꯕ ꯑꯃ ꯆꯪꯉꯦꯅ ꯈꯟꯖꯩ꯫ ꯃꯅꯤꯄꯨꯔꯒꯤ ꯑꯣꯏꯅ ꯈꯜꯂꯒ, ꯂꯥꯔꯖꯔ ꯀꯩꯅꯣꯗ ꯈꯜꯂꯒ ꯃꯌꯥꯝꯁꯦ ꯋꯔꯛ ꯇꯧꯃꯤꯟꯅꯕꯅ ꯍꯦꯟꯅ ꯐꯅꯦꯅ ꯈꯟꯖꯩ꯫ ꯀꯩꯒꯤꯅꯣꯗ ꯁꯣꯁꯤꯌꯦꯜ ꯃꯤꯗꯤꯌꯥꯁꯦ, ꯔꯤꯌꯦꯂꯤꯇꯤꯁꯦ ꯁꯣꯁꯤꯌꯦꯜ ꯃꯤꯗꯤꯌꯥꯗ ꯅꯠꯇꯅ ꯑꯩꯈꯣꯏꯒꯤ ꯃꯦꯟꯂꯦꯟ ꯃꯤꯗꯤꯌꯥꯁꯨ ꯑꯩꯅ ꯈꯟꯕꯗ ꯑꯩꯈꯣꯏꯒꯤ ꯒ꯭ꯔꯥꯎꯟ ꯔꯤꯌꯦꯂꯤꯇꯤꯁꯦ ꯈꯤꯇꯪ ꯒ꯭ꯌꯥꯟ ꯇꯥꯗꯕ ꯍꯥꯏꯇꯥꯔꯦ꯫ ꯑꯗꯨꯅ ꯁ꯭ꯋꯥꯏꯒꯤ ꯄꯣꯠꯁꯦ ꯑꯩꯈꯣꯏꯒꯤ ꯔꯤꯂꯤꯖꯟ ꯂꯣꯝꯗ ꯄꯨꯁꯜꯂꯛꯅꯕ ꯍꯣꯠꯅꯕ, ꯃꯅꯤꯄꯨꯔꯗꯗꯤ ꯔꯤꯂꯤꯖꯟꯒꯤ ꯀꯩꯒꯤ ꯑꯗꯨꯌꯥꯝꯅ ꯂꯩꯄꯣꯟꯇꯦ꯫ ꯑꯩꯈꯣꯏꯅ ꯑꯉꯥꯡ ꯑꯣꯏꯔꯤꯉꯩꯗꯒꯤ ꯔꯤꯂꯤꯖꯟꯒꯤ ꯄꯣꯠ ꯑꯁꯦ, ꯔꯤꯂꯤꯖꯟꯗ ꯌꯥꯝꯅ ꯀꯩꯅꯣ ꯇꯧꯕꯁꯦ ꯑꯩꯈꯣꯏ ꯁꯨꯡꯇꯥ ꯇꯥꯔꯛꯇꯦ꯫ ꯑꯗꯨꯒ ꯑꯩꯈꯣꯏꯒꯤ ꯃꯦꯟꯂꯦꯟꯒꯤ ꯅꯦꯔꯦꯇꯤꯞꯀꯤ ꯑꯩꯈꯣꯏ ꯍꯤꯟꯗꯨ ꯃꯨꯁꯂꯤꯝꯒꯤ ꯇꯥꯏꯞꯇ ꯑꯩꯈꯣꯏ ꯁ꯭ꯋꯥꯏꯗ ꯄꯨꯁꯜꯂꯛꯄꯁꯨ ꯂꯥꯟꯒꯅꯦꯅ ꯈꯟꯖꯩ꯫ ꯑꯗꯨꯅ ꯑꯩꯈꯣꯏꯒꯤ ꯄ꯭ꯔꯣꯕ꯭ꯂꯦꯝꯗꯤ, our problem is something else. ꯑꯗꯨꯅ ꯑꯩꯈꯣꯏꯒꯤ ꯔꯤꯌꯦꯂꯤꯇꯤꯁꯦ ꯀꯩꯅꯣ ꯈꯪꯗꯅ ꯀꯃꯦꯟ ꯇꯧꯔꯤꯕ ꯃꯌꯥꯝꯁꯤꯗꯒꯤ ꯈꯤꯇꯪ ꯀꯩꯅꯣ ꯇꯧꯊꯣꯛꯄꯤꯔꯒ, ꯑꯩꯈꯣꯏ ꯃꯌꯥꯝꯁꯦ ꯄꯨꯂꯞꯅ ꯂꯩꯃꯤꯟꯅꯗꯕ ꯌꯥꯗꯦꯀꯣ ꯍꯥꯏꯕꯁꯦ ꯁꯣꯝꯗ ꯈꯤꯇꯪ ꯀꯣꯛ ꯊꯥꯗꯍꯟꯅꯤꯡꯉꯤ ꯃꯌꯥꯝ꯫